ꯃꯌꯥꯝ, ꯁꯤ ꯃꯇꯥꯡꯁꯦꯀꯣ, ꯉꯁꯥꯏ ꯑꯩꯈꯣꯏ ꯆꯦꯅ ꯏꯔꯨꯖꯔꯒ ꯙꯨꯞ ꯊꯥꯎ ꯍꯥꯏꯕ, ꯑꯗꯨ ꯃꯣꯏ ꯇꯨꯁꯤꯕꯣꯡꯒꯤ, ꯑꯗꯨꯗ ꯑꯩꯅ ꯏꯔꯨꯖꯕ ꯂꯣꯏꯔꯒ ꯌꯥꯝ ꯏꯪꯕ ꯍꯥꯏꯇꯥꯔꯦ, ꯐꯤ ꯏꯜꯂꯒ ꯑꯣꯏꯅ ꯊꯥꯕꯒꯤ ꯃꯇꯥꯡ ꯅꯣꯛꯅꯤꯡꯕ꯫ ꯉꯥ ꯃꯆꯥ, ꯑꯆꯧꯕ ꯅꯠꯇꯕ꯫ ꯎꯔꯣꯏ ꯃꯄꯥꯟꯗ ꯂꯥ꯫ ꯏꯃꯨꯡꯗ ꯎꯔꯣꯏ, ꯏꯃꯨꯡꯗ ꯎꯔꯣꯏ꯫ ꯑꯃꯨꯛ ꯐꯤꯜꯁꯤꯅꯦ꯫ ꯀꯔꯤ ꯉꯥꯅꯣ? ꯊꯦꯀꯣꯏ ꯅꯥꯀꯣꯏ ꯇꯧꯅꯤ꯫ ꯁꯤ ꯉꯥꯁꯤ ꯊꯦꯀꯣꯏ ꯅꯥꯀꯣꯏꯅꯦ꯫ ꯀꯩ ꯀꯦꯖꯤ ꯀꯌꯥ ꯇꯥꯏ ꯆꯦ ꯁꯤꯕꯣ? 1.5꯫ ꯁꯤ ꯊꯕꯛ ꯄꯤꯌꯨꯔꯣ? ꯀꯛꯈ꯭ꯔꯦ ꯃꯈꯥꯏ꯫ ꯍꯧꯖꯤꯛ ꯀꯅꯥ ꯑꯉꯥꯡꯅꯣ ꯍꯥꯏꯁꯦ? ꯅꯠꯇꯦ꯫ ꯅꯥꯎꯆꯥ ꯄꯥꯝꯃꯤꯁꯦ꯫ ꯆꯥꯕꯒꯤꯗꯣ꯫ ꯑꯩꯈꯣꯏ ꯅꯥꯎꯆꯥꯅꯦ ꯅꯍꯥꯟ ꯊꯣꯡꯉꯝꯃꯤꯗꯣ ꯅꯥꯎꯆꯥꯅꯦ꯫ ꯁꯤꯗ ꯉꯥ ꯊꯣꯡꯕ ꯂꯩꯌꯦ ꯇꯨ, ꯉꯁꯥꯏꯗꯣ꯫ ꯄꯇ꯭ꯔꯣꯛ, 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 ꯄꯇ꯭ꯔꯣꯛ꯫ ꯃꯆꯨꯁꯤꯗ ꯀꯩ ꯃꯆꯨꯅꯣ? ꯑꯣꯠꯂꯣ? ꯍꯥ? This is ꯉꯥꯔꯤꯡꯈꯥ꯫ ꯅꯃꯥꯁꯦ ꯃꯆꯨ ꯍꯥꯞꯇ꯭ꯔꯤꯌꯦ꯫ ꯅꯥꯎꯆꯥ꯫ ꯊꯨꯝ ꯍꯥꯞꯄꯝꯗꯦ꯫ ꯑꯣ, ꯑꯩ ꯅꯍꯥꯟꯈꯩ ꯀꯩꯅꯣ ꯂꯥꯛꯇꯕꯗꯣ꯫ ꯀꯔꯤ? ꯃꯥꯏ ꯇꯩꯅꯕ ꯂꯥꯛꯇꯕꯗꯣ꯫ ꯑꯗꯨꯗꯤ ꯀꯩꯅꯣꯅꯦ꯫ ꯀꯔꯤ ꯍꯥꯏꯕ? ꯑꯩꯒꯤ ꯀꯨꯏꯃꯜꯂꯦ ꯍꯥꯏꯔꯣ ꯍꯥꯏꯁꯦ? ꯑꯦꯗ꯭ꯔꯦꯁ ꯍꯥꯞꯄꯝꯗꯕ꯫ ꯑꯦꯗ꯭ꯔꯦꯁꯇꯣ ꯐꯖꯅ ꯆꯨꯝꯅ ꯃꯦꯜꯂꯒ ꯈꯣꯠꯂꯒ ꯍꯥꯞꯀꯗꯕꯅꯦ꯫ ꯀꯅꯥꯅ ꯍꯥꯞꯄꯤꯕꯗꯨꯅ? ꯑꯩꯈꯣꯏ ꯃꯥ ꯂꯩꯔꯦ ꯁꯤꯗ꯫ ꯍꯥꯏꯗꯤ ꯃꯁꯝ ꯅꯕꯣꯛꯀꯤ ꯃꯁꯝꯁꯦ ꯑꯝꯇ ꯅꯥꯟꯊꯕꯤꯌꯣ, ꯌꯥꯗ꯭ꯔꯦ꯫ ꯃꯁꯝꯁꯦ ꯌꯥꯗ꯭ꯔꯦ ꯑꯝꯇ꯫ ꯅꯪ ꯏꯪꯒ ꯏꯪꯕꯒ ꯐꯥꯔ ꯇꯣꯔꯣ ꯅꯪꯗꯤ꯫ ꯌꯥꯗ꯭ꯔꯦ꯫ ꯈꯪꯗꯦ, ꯊꯥꯎꯒ ꯂꯩꯇꯕ꯭ꯔꯥ ꯈꯪꯗꯦ꯫ ꯍꯥ? ꯊꯥꯎꯒ ꯂꯩꯇꯕ꯭ꯔꯥ ꯈꯪꯗꯦ꯫ ꯊꯥꯎꯒ ꯂꯩꯄꯣꯠꯇꯦꯗ, ꯀꯗꯥꯏꯗꯩꯅꯣ? ꯂꯩꯕꯅꯦ꯫ ꯂꯩꯕꯅꯦ꯫ ꯄꯨꯊꯣꯔꯛꯀꯦ꯫ ꯁꯤꯅ ꯑꯩ ꯉꯁꯥꯏ ꯑꯌꯨꯛꯇ ꯕ꯭ꯂꯥꯡꯀꯦꯠ ꯏꯜꯂ ꯙꯨꯞ ꯊꯥꯏꯗꯣ ꯀꯥꯏ꯫ ꯏꯆꯥ ꯅꯨꯄꯥ ꯌꯥꯏꯃꯅꯤꯁꯤꯅ, ꯑꯗꯨ ꯈꯔ ꯅꯥꯟꯁꯜꯂꯣ ꯃꯥꯃ꯫ ꯀꯩꯅꯣꯗ, ꯃꯊꯛꯇ꯫ ꯂꯣꯏꯅꯗꯤ ꯇꯩꯔꯨꯅꯨꯋꯣ, ꯑꯗꯣ ꯃꯊꯛ ꯃꯊꯛꯀꯤ ꯄꯥꯏꯕ ꯖꯒꯥꯗꯣ ꯅꯥꯟꯁꯜꯂꯣ ꯑꯗꯨꯃꯥꯏꯅ꯫ ꯑꯗꯨꯃꯥꯏꯅ꯫ ꯑꯩꯈꯣꯏꯁꯦ ꯉꯁꯤ ꯍꯟꯗꯣꯏꯅꯦ꯫ ꯉꯁꯤꯒ ꯅꯨꯃꯤꯠ ꯅꯤꯅꯤ ꯍꯨꯝꯅꯤ, ꯌꯥꯝꯃꯟꯈ꯭ꯔꯦ꯫ ꯌꯥꯝꯃꯟꯈ꯭ꯔꯦ꯫ ꯍꯥ? ꯅꯥꯎꯆꯥ, ꯅꯪ ꯈꯔ ꯂꯧ꯫ ꯈꯔ ꯂꯧ꯫ ꯌꯥꯝꯃꯟꯈ꯭ꯔꯦꯕ꯫ ꯍꯥꯞꯆꯜꯂꯣ, ꯍꯥꯞꯆꯜꯂꯣ꯫ ꯀꯔꯤꯅꯣ ꯑꯅꯤꯅ ꯇꯧꯔꯤꯁꯤꯕ? ꯊꯥꯎ ꯇꯩꯌꯨ ꯍꯥꯏꯕ ꯅꯠꯇꯦꯗ꯫ ꯀꯩꯅꯣ? ꯊꯥꯎ ꯇꯩꯌꯨ ꯍꯥꯏꯕꯅꯤ꯫ ꯁꯤ ꯅꯠꯇꯦꯍꯦ, ꯃꯥꯗꯤ ꯃꯁꯝꯒꯤꯅꯦꯍꯦ꯫ ꯁꯝ ꯇꯩꯕꯅꯦ꯫ ꯁꯝꯒꯤꯅꯦ꯫ ꯈꯪꯉꯦ ꯂꯣꯏꯅ ꯃꯥꯁꯤꯅ ꯉꯁꯤ ꯀꯔꯥꯏ ꯀꯔꯥꯏ ꯅꯨꯄꯥ ꯑꯝꯇ꯫ ꯍꯥꯏꯗꯤ, ꯑꯩꯈꯣꯏꯁꯦ, ꯑꯩ ꯅꯍꯥꯟꯗꯩ ꯂꯥꯛꯄꯅꯦꯕꯀꯣ, ꯑꯗꯣ ꯑꯩꯈꯣꯏ ꯃꯥꯒꯤ ꯆꯦꯛꯑꯞꯀꯤ ꯂꯥꯛꯄꯅꯦ, ꯃꯁꯥ ꯉꯝꯗꯕꯒꯤ꯫ ꯑꯗꯣ ꯉꯁꯤꯗꯤ ꯚꯤꯗꯤꯑꯣꯁꯦ ꯁꯨꯡꯅꯝ ꯅꯝꯗꯕ ꯀꯨꯏꯔꯦꯕꯀꯣ, ꯑꯗꯣ ꯑꯩꯈꯣꯏ ꯆꯦ ꯍꯣꯏ ꯂꯩꯔꯤꯉꯩꯁꯦ ꯑꯩ ꯚꯤꯗꯤꯑꯣꯗꯣ ꯅꯝꯁꯤꯜꯂꯛꯀꯦ ꯇꯧꯕꯅꯦ꯫ ꯑꯗꯣ ꯉꯁꯥꯏꯗꯒꯤ ꯐꯥꯒꯤ ꯐꯔꯥꯡꯁꯨ ꯁꯨꯝ ꯍꯥꯞꯆꯤꯜꯂꯛꯇꯣꯏꯅꯦꯕꯀꯣ ꯃꯃꯥꯡꯗ, ꯑꯗꯣ ꯃꯨꯛꯕꯥꯡꯁꯨ ꯃꯇꯦꯛ ꯑꯃ ꯁꯨꯝ ꯍꯥꯞꯄꯛꯀꯦ, ꯃꯦꯃꯣꯔꯤ ꯑꯣꯏꯍꯧꯅꯕ ꯑꯩꯈꯣꯏ ꯆꯦ ꯍꯣꯏꯒ ꯇꯧꯔ ꯆꯥꯃꯤꯟꯅꯕꯒꯤꯗꯣ ꯑꯗꯨ ꯑꯣꯏꯍꯧꯅꯕꯅꯦ ꯃꯌꯥꯝ꯫ ꯇꯥꯅꯤꯡꯗꯦ, ꯂꯥꯎꯅꯩꯁꯦ ꯀꯩꯅꯣ ꯃꯤꯅ ꯆꯥꯔꯝꯗꯥꯏꯁꯤꯗ ꯃꯣꯏꯕꯣ? ꯂꯥꯎꯅꯗꯕꯅꯦ꯫ ꯅꯥꯎꯆꯥ ꯑꯩꯈꯣꯏꯅꯤ ꯆꯥꯔꯦ꯫ ꯀꯥꯡꯉꯧ ꯆꯥꯒꯦ꯫ ꯅꯥꯎꯆꯥ ꯃꯅꯤꯡ ꯆꯪꯁꯤꯜꯂꯣ꯫ ꯆꯥꯛ ꯆꯥꯔꯕꯣ? ꯑꯃ ꯁꯣ ꯁꯤꯗ ꯐꯝꯃꯣ꯫ ꯅꯥꯎ꯫ ꯁꯤꯗꯩ ꯂꯧ꯫ ꯚꯤꯗꯤꯑꯣꯅꯦ ꯑꯩꯈꯣꯏ ꯅꯝꯃꯤꯁꯦꯀꯣ꯫ ꯎꯔ ꯃꯥꯜꯂꯦ꯫ ꯎꯗꯨꯅ ꯀꯩꯅꯣꯅꯦ? ꯑꯉꯥꯎꯕꯤꯅꯦ, ꯑꯉꯥꯎꯕꯤ꯫ ꯁꯤ ꯂꯣꯏ ꯊꯥꯒꯠꯂꯛꯀꯗꯣꯏꯔꯥ? ꯊꯥꯒꯠꯂꯣꯅꯦ꯫ ꯀꯩꯒꯤ? ꯑꯦ, ꯃꯦꯃꯣꯔꯤ꯫ ꯃꯣꯔꯣꯛꯇꯨꯗꯤ? ꯉꯥ ꯊꯣꯡꯕ꯭ꯔꯣ? ꯅꯃꯥꯅ ꯀꯌꯥꯝ ꯍꯥꯞꯀꯦ ꯌꯦꯡꯉꯨ꯫ ꯈꯔꯗꯤ ꯃꯣꯔꯣꯛ ꯆꯥꯏ꯫ ꯃꯣꯔꯣꯛ ꯄꯨꯔꯥ ꯍꯥꯒꯠꯆꯔꯦ꯫ ꯃꯆꯤꯟ ꯊꯤꯔꯅꯨ꯫ ꯇꯧꯁꯟꯒꯅꯨꯅꯦ꯫ ꯍꯋꯥꯏ ꯃꯇꯣꯟ ꯂꯥꯎ꯫ ꯇꯣꯠꯂꯣ ꯍꯥꯏꯔꯣ? ꯃꯣꯔꯣꯛ ꯁꯥꯏ ꯍꯥꯏꯔꯣ? ꯃꯇꯝ ꯈꯤꯇꯪ ꯍꯥꯞꯄꯧꯔꯣ? ꯃꯣꯔꯣꯛ ꯃꯔꯤ ꯍꯪꯉꯨꯕ꯫ ꯍꯥꯞꯄꯣ꯫ ꯅꯥꯎ ꯂꯥꯛꯑꯣ꯫ ꯆꯥꯛ ꯆꯥꯁꯤ ꯂꯥꯛꯑꯣ ꯅꯥꯎ꯫ ꯑꯩ ꯆꯥꯛ ꯆꯥꯗ꯭ꯔꯤ꯫ ꯆꯥ, ꯆꯥ, ꯆꯥ꯫ ꯅꯣꯏ ꯁꯤꯁꯦ ꯂꯝꯕꯤ ꯆꯠꯐꯝ ꯑꯣꯏꯔꯕ ꯍꯥꯏꯁꯦ? ꯑꯣꯏꯗꯅ ꯂꯩꯔꯕꯅꯦ ꯍꯥꯏꯁꯦ ꯇꯜꯂꯤ꯫ ꯊꯥꯖꯤꯜꯂꯣ, ꯌꯥꯔꯣꯏ꯫ ꯉꯥ ꯊꯣꯡ ꯍꯥꯎꯋꯦ꯫ ꯍꯥꯎꯋꯦ꯫ ꯍꯥꯎꯅꯤ꯫ ꯃꯣꯔꯣꯛꯁꯨ ꯃꯔꯤ ꯍꯥꯎꯋꯦ꯫ ꯍꯧꯖꯤꯛ ꯅꯨꯡꯗꯥꯡꯗꯩꯀꯣ, ꯑꯩ ꯁꯨꯝ ꯊꯝꯕ ꯋꯥꯅꯤ꯫ ꯃꯣꯔꯣꯛ ꯁꯥꯕꯩ ꯍꯥꯎꯔꯤꯅꯤ ꯀꯩꯅꯣ꯫ ꯃꯥꯅꯦ꯫ ꯃꯣꯔꯣꯛ ꯁꯥꯗ꯭ꯔꯗꯤ ꯍꯥꯎꯇꯕꯅꯤ꯫ ꯃꯥꯅꯤꯗꯣ ꯃꯁꯛ ꯎꯍꯜꯂꯤꯗꯣ ꯌꯦꯡꯉꯨ꯫ ꯉꯝꯗ꯭ꯔꯦ꯫ ꯅꯥꯎꯆꯥꯅ ꯑꯦꯛꯖꯥꯝ ꯂꯣꯏꯔ ꯆꯠ ꯌꯥꯔꯦ ꯍꯥꯏ꯫ ꯋꯦꯟꯁꯗꯦꯗ ꯑꯗꯨꯝ ꯂꯥꯛꯇꯨ ꯂꯩꯔꯕꯅꯤ꯫ ꯀꯅꯥꯅ ꯊꯤꯜꯂꯛꯇꯣꯏꯕ? ꯑꯩꯈꯣꯏ ꯃꯥ ꯆꯠꯂꯣ ꯍꯥꯏꯗꯨꯗꯤ꯫ ꯅꯣꯏ ꯑꯃꯒ꯫ ꯅꯣꯏ ꯃꯟꯗꯦꯗ ꯑꯃꯨꯛ ꯂꯥꯛꯇꯣꯏꯔꯥ? ꯂꯥꯛꯄꯗꯤ ꯁ꯭ꯀꯨꯜ ꯂꯦꯞꯄꯅꯦꯕ꯫ ꯃꯟꯗꯦꯗꯗꯤ ꯁ꯭ꯀꯨꯜ ꯂꯦꯞꯄꯅꯦ, ꯑꯗꯨꯝ ꯆꯠꯂꯤ ꯃꯥ ꯄꯨꯕ꯭ꯔꯥ? ꯑꯩꯈꯣꯏ ꯑꯥꯗ꯫ ꯃꯥ ꯆꯠꯈꯤꯕꯩ ꯃꯇꯝꯗ ꯑꯩꯈꯣꯏꯗ ꯌꯦꯟ ꯂꯐꯣꯏꯒ ꯆꯥꯕꯅꯦ, ꯑꯩꯈꯣꯏ ꯑꯥꯗ ꯆꯠꯈꯤꯕ ꯀꯥꯟꯗ꯫ ꯑꯩꯈꯣꯏ ꯃꯥ ꯑꯩꯈꯣꯏꯅ ꯑꯃꯃꯝ꯫ ꯌꯥꯝ ꯀꯨꯏꯅ ꯁ꯭ꯀꯨꯜ ꯂꯦꯞꯇꯣꯔꯤꯕ꯫ ꯑꯩꯒ ꯑꯥꯗ ꯂꯩꯔꯤꯁꯤꯅ ꯆꯥꯅꯤ ꯈꯪꯗ꯭ꯔꯤ꯫ ꯍꯥ? ꯅꯪ ꯗꯥ ꯅꯥꯎꯆꯥꯁꯦ ꯑꯩꯒ ꯑꯥꯗ ꯂꯩꯔꯒ ꯆꯥꯅꯤ ꯈꯪꯗ꯭ꯔꯤꯑꯕ꯫ ꯀꯩꯒꯤ? ꯑꯩꯗꯤ ꯃꯨꯛꯕꯥꯡ ꯇꯧꯕꯒꯤ꯫ ꯑꯦ, ꯅꯪꯗꯤ ꯃꯨꯛꯕꯥꯡꯗꯣ ꯅꯣꯡ ꯐꯥꯗꯣꯛ ꯈꯛꯇꯪ ꯇꯧꯕꯗ ꯑꯩꯈꯣꯏ ꯂꯤꯛꯀꯤ ꯈꯨꯗꯤꯡ ꯑꯗꯨꯝ ꯊꯣꯡꯗꯣꯏꯅꯦ꯫ ꯍꯞꯇꯥ ꯑꯃꯗ ꯑꯍꯨꯝꯂꯛꯅꯤ ꯆꯥꯏꯗꯣ꯫ ꯑꯍꯨꯝꯂꯛꯅꯤ ꯆꯥꯕ꯫ ꯑꯅꯤꯔꯛ ꯑꯍꯨꯝꯂꯛ ꯆꯥ꯫ ꯑꯗꯨꯏꯁꯨ ꯑꯩꯈꯣꯏꯅ ꯑꯗꯨꯝ ꯆꯥꯗꯧ ꯂꯩ, ꯑꯩꯈꯣꯏꯗꯤ ꯅꯨꯡꯇꯤꯒꯤ ꯑꯗꯨꯝ ꯆꯥꯕꯅꯤ꯫ ꯅꯨꯡꯇꯤꯒꯤ ꯆꯥꯕꯁꯨ ꯂꯩ꯫ ꯏꯕꯦꯝꯃ, ꯅꯪ ꯅꯨꯡꯇꯤꯒꯤ ꯀꯔꯤꯗ ꯆꯥꯏꯅꯣ? ꯍꯦꯟꯖꯜꯂꯦꯅꯦ, ꯑꯕꯣꯛꯅ꯫ ꯀꯔꯤꯗ? ꯁꯦ꯫ ꯁꯤꯗꯅꯦ꯫ ꯆꯒꯪ ꯆꯥꯏꯔꯣ? ꯑꯩ ꯃꯔꯨ ꯌꯥꯎꯕ ꯆꯥꯗꯦ꯫ ꯅꯥꯎꯆꯥ ꯇꯨ ꯃꯣꯏ ꯑꯣꯇꯤ ꯃꯇꯣꯡ ꯌꯥꯎꯔꯕꯁꯨ ꯂꯩ꯫ ꯌꯥꯎꯔꯦ꯫ ꯃꯔꯨ ꯀꯣꯟ ꯆꯨꯞꯄ ꯆꯥꯛ ꯆꯥ꯫ ꯌꯥꯝ ꯆꯥꯏ꯫ ꯆꯥꯛ ꯂꯧꯐꯝ ꯂꯩꯇꯦ꯫ ꯆꯥꯎ, ꯆꯥꯎ, ꯆꯥꯎ꯫ ꯆꯥꯛꯁꯨ ꯆꯥꯅꯤꯡꯉꯝꯃꯣꯏ, ꯆꯥꯛ ꯆꯥꯒꯅꯤ꯫ ꯅꯥꯎꯆꯥ ꯑꯩꯗꯤ ꯐꯝꯃꯒꯦ ꯁꯨꯃꯥꯏꯅ꯫ ꯋꯥꯏꯌꯦ꯫ ꯋꯥꯏ꯫ ꯑꯩ ꯐꯝꯊꯖꯔꯒꯦ꯫ ꯑꯩ ꯐꯝꯊꯔꯦ꯫ ꯑꯩ ꯐꯝꯖꯔꯒꯦ꯫ ꯅꯪ ꯐꯝꯗꯧ ꯌꯥꯗ꯭ꯔꯣ ꯃꯈꯥꯗ? ꯐꯝꯕ ꯌꯥꯕꯩ꯫ ꯑꯗꯨꯃꯥꯏꯅ ꯐꯝꯗꯧꯑꯣ꯫ ꯅꯪ ꯈꯨꯐꯝꯗꯨꯅꯤ ꯅꯪ ꯀꯩꯅꯣ ꯇꯧ, ꯑꯗꯨꯃꯥꯏꯅ ꯐꯝꯕ ꯆꯠ꯫ ꯁꯤ ꯂꯥꯛꯄꯅꯦ꯫ ꯍꯤꯗꯥꯛ ꯀꯥꯞꯄ ꯑꯍꯥꯟꯕꯗ꯫ ꯑꯩꯈꯣꯏ ꯃꯥ ꯃꯃꯥꯏ ꯄꯣꯕ ꯐꯖꯅ ꯐꯔꯦ꯫ ꯐꯔꯦ ꯃꯃꯥꯏꯕꯨꯗꯤ꯫ ꯕꯣ, ꯅꯪ ꯃꯟꯗꯦꯗ ꯑꯃꯨꯛ ꯂꯥꯛꯇꯣꯏꯔꯥ? ꯃꯥ ꯅꯪ ꯅꯤꯡꯊꯧꯀꯥꯕꯗ ꯂꯥꯛꯇꯣꯏꯔꯥ? ꯂꯥꯛꯈꯤꯔꯣꯏ ꯏꯕꯦꯝꯃ, ꯋꯥꯠꯂꯤ꯫ ꯅꯪ ꯅꯤꯡꯊꯧꯀꯥꯕꯅꯦ ꯍꯥꯏꯕ꯫ ꯑꯩ ꯍꯤꯗꯥꯛ ꯆꯥꯔꯤꯌꯦ꯫ ꯌꯥꯔꯦ꯫ ꯍꯤꯗꯥꯛ ꯆꯥꯕꯩ ꯊꯥ ꯑꯃ ꯐꯥꯔꯀꯥꯟꯗ ꯂꯥꯛꯑꯒꯦ꯫ ꯁꯔꯨꯒꯤꯗꯨꯗꯤ ꯂꯥꯛꯄ ꯌꯥꯅꯤ꯫ ꯁꯔꯨꯒꯤꯗꯣ ꯀꯣꯟꯅ ꯂꯥꯛꯑꯒꯦ, ꯒꯨꯂꯤꯁꯨ ꯆꯥꯗ꯭ꯔꯕꯅꯤꯅ꯫ ꯂꯥꯛꯀꯅꯤꯕ꯫ ꯊꯥ ꯑꯃꯒꯨꯝꯕ ꯂꯩꯔꯒ꯫ ꯊꯥ ꯑꯃ ꯐꯥꯔꯕ꯫ ꯊꯥ ꯑꯃ ꯅꯠꯇꯦ, ꯒꯨꯂꯤ, ꯀꯩꯅꯣꯒꯤ ꯁꯔꯨꯒꯤ ꯒꯨꯂꯤ ꯆꯥꯗ꯭ꯔꯤꯌꯦ꯫ ꯉꯔꯥꯡꯅ ꯅꯣꯡꯃ ꯆꯥꯗꯕꯗꯣ ꯉꯔꯥꯡ ꯅꯥꯔꯗꯧꯅꯤ꯫ ꯑꯂꯨ ꯈꯛ ꯅꯪ ꯈꯥꯕꯩꯅ ꯅꯈꯨꯠ, ꯅꯈꯨꯠ꯫ ꯅꯥꯒꯦ ꯅꯥꯔꯣ, ꯁꯨꯝ ꯈꯥꯡꯉꯣ꯫ ꯗꯥ ꯀꯦꯃꯦꯔꯥ ꯅꯝꯃꯤꯁꯦ ꯌꯦꯠꯅ ꯄꯥꯏꯔꯤꯅꯣ? ꯈꯥꯕꯩꯗꯣ꯫ ꯅꯪ ꯃꯤ ꯎꯗꯣꯏꯗꯣ? ꯅꯪ ꯉꯥꯡꯕꯗꯣ ꯃꯤ ꯃꯌꯥꯝ ꯇꯥꯅꯤ, ꯆꯥꯛ ꯆꯥꯎ꯫ ꯈꯪꯗꯦ, ꯁꯤ ꯑꯃꯨꯛ꯫ ꯌꯥꯔꯦ, ꯆꯥꯛ ꯆꯥꯎ, ꯆꯥꯛ ꯆꯥꯎ꯫ ꯆꯥꯛ ꯆꯥꯎ, ꯃꯅꯤ꯫ ꯅꯃꯥ ꯀꯤꯕꯩꯅꯦ ꯑꯁꯨꯛꯌꯥꯝ ꯐꯨꯗ꯭ꯔꯤꯗꯣ꯫ ꯌꯥꯝ ꯆꯥꯎ ꯅꯪꯁꯨ꯫ ꯊꯥꯔꯛꯑꯦ꯫ ꯑꯩꯈꯣꯏ ꯖꯤꯅꯒ ꯖꯤꯃ ꯐꯨꯕꯁꯤ ꯂꯣꯏꯔꯦ꯫ ꯅꯍꯥꯟꯃꯨꯛ ꯃꯃꯥꯏ ꯊꯥꯖꯤꯜꯂꯦ꯫ ꯑꯩꯈꯣꯏ ꯕꯦꯝꯃꯗꯤ ꯁꯨꯝ ꯄꯣꯞ ꯂꯩꯔꯦ ꯃꯣꯏꯒꯤ꯫ ꯄꯣꯞꯄꯅꯦ, ꯁꯣꯟꯅ ꯑꯃꯨꯛ ꯐꯨ꯫ ꯕꯨꯂꯤꯅ ꯑꯃꯨꯛ ꯐꯨ꯫ ꯅꯪꯅ ꯑꯃꯨꯛ ꯐꯨ꯫ ꯁꯨꯝ ꯄꯣꯞ ꯂꯩꯔꯦ꯫ ꯂꯝꯁꯨ ꯍꯦꯟꯗꯕ ꯍꯥꯏꯕ꯫ ꯂꯝꯁꯨ ꯍꯦꯟꯗꯕ ꯑꯉꯥꯡ ꯐꯨꯔꯤꯅꯤ꯫ ꯑꯗꯨꯐꯥꯎꯗ ꯌꯦꯡꯉꯨ꯫ ꯑꯩꯈꯣꯏ ꯊꯣꯏꯕꯤ ꯇꯣ꯫ ꯅꯥꯎꯆꯥ, ꯅꯪ ꯆꯥꯎꯗꯣ ꯌꯥꯝ ꯆꯥꯎꯕꯗꯣ ꯀꯩꯁꯥꯝꯄꯥꯠꯇꯣ꯫ ꯑꯃꯨꯛ ꯈꯛꯇꯪ ꯑꯣꯏꯁꯨ ꯄꯨꯋꯣ꯫ ꯃꯇꯣꯝꯇ ꯑꯃꯨꯛ ꯊꯥꯗꯣꯛꯑ ꯌꯦꯡꯉꯣꯕ꯫ ꯑꯗꯨ ꯑꯗꯨꯝ ꯍꯩꯒꯗꯧꯅꯤ꯫ ꯆꯥꯎꯒꯗꯕꯅꯦ꯫ ꯃꯥꯡꯗꯦ꯫ ꯀꯩꯒꯤ ꯃꯥꯡꯗꯣꯏꯕ? ꯀꯃꯥꯏꯅ ꯇꯧꯅꯤ? ꯏꯝꯐꯥꯜ ꯕꯖꯥꯔ ꯃꯅꯨꯡ ꯆꯠ ꯉꯝꯗ꯭ꯔꯦ, ꯐꯥꯎ ꯉꯝꯗ꯭ꯔꯦ ꯑꯗꯨꯅꯗꯤ꯫ ꯈꯪꯗꯦ꯫ ꯀꯩꯒꯤ ꯃꯥꯡꯗꯣꯏꯅꯣ ꯁꯤꯕꯣ? ꯍꯌꯦꯡ ꯑꯗꯨꯝ ꯃꯆꯥ, ꯃꯥꯏ ꯃꯥꯏ ꯃꯄꯥ ꯃꯄꯥ ꯂꯥꯛꯑꯒ ꯈꯪ ꯄꯣꯠꯅꯤꯍꯦ ꯑꯗꯨ꯫ ꯑꯗꯨꯝ ꯊꯣꯛꯀꯗꯧ ꯄꯣꯠꯅꯤ ꯏꯕꯦꯝꯃ꯫ ꯊꯣꯛꯈꯤꯗꯣꯏꯅꯤ꯫ ꯍꯧꯖꯤꯛ ꯑꯉꯥꯡ ꯑꯣꯏꯃꯜꯂꯤ꯫ ꯑꯩ ꯐꯥꯎ ꯀꯨꯏꯗ꯭ꯔꯤ ꯈꯪꯕ꯫ ꯑꯗꯨꯝ ꯀꯩ ꯀꯥꯟꯅ꯫ ꯆꯥꯄꯒꯦ, ꯆꯥꯄꯒꯦ ꯅꯪ꯫ ꯂꯣꯛꯇꯥꯛꯀꯤꯁꯦ꯫ ꯉꯥꯏꯈꯣ, ꯁꯤ ꯆꯥꯈꯤꯒꯦ ꯑꯝꯇ ꯉꯝꯒꯦ꯫ ꯉꯝꯗ꯭ꯔꯥ ꯍꯥꯏꯗꯤ꯫ ꯀꯥꯏꯗꯅꯣ ꯃꯣꯏꯅ ꯆꯨꯔꯆꯥꯟꯄꯨꯔ ꯊꯕꯛ ꯁꯨꯏ ꯍꯥꯏꯗꯣ? ꯀꯥꯏꯗꯅꯣ ꯆꯨꯔꯆꯥꯟꯄꯨꯔ ꯊꯕꯛ ꯁꯨꯏ ꯍꯥꯏꯗꯣ? ꯀꯥꯏꯗ? ꯆꯤꯡꯗ꯫ ꯆꯤꯡꯗ꯫ ꯍꯣꯕ꯫ ꯑꯉꯥꯡ ꯃꯣꯏ ꯉꯥꯎꯋꯦ꯫ ꯆꯥꯛ ꯇꯣꯛꯑꯝꯃꯣ꯫ ꯑꯂꯨꯒ ꯄꯤꯖꯗ꯭ꯔꯣ? ꯑꯂꯨ ꯈꯤꯇꯪ ꯄꯤ꯫ ꯈꯥꯛꯏꯅꯦꯕ ꯌꯦꯡꯉꯨ, ꯃꯁꯤꯗꯤ꯫ ꯑꯗꯨꯗꯤ ꯑꯂꯨꯗꯤ ꯄꯤꯔꯝꯃꯅꯤ, ꯍꯤꯟꯖꯥꯡ ꯇꯣꯠꯂꯝꯃꯅꯤ꯫ ꯑꯗꯨꯗꯣ ꯍꯥꯞꯄ꯭ꯔꯣ? ꯃꯈꯥꯗ, ꯃꯈꯥꯗ ꯍꯥꯞꯁꯦ꯫ ꯍꯥꯏ, ꯇꯨꯃꯤꯟ ꯆꯥꯏ꯫ ꯃꯣꯔꯣꯛ ꯈꯤꯇꯪꯗꯤ ꯃꯥ ꯆꯥ ꯉꯝꯃꯤꯕ꯫ ꯑꯩ ꯉꯁꯥꯏꯒꯤ ꯎꯆꯤ ꯊꯤ ꯊꯥꯛꯎꯔꯦꯅꯦ ꯁꯤꯗ꯫ ꯌꯥꯔꯦ, ꯂꯣꯏ ꯊꯥꯗꯣꯛꯑꯦ, ꯌꯥꯔꯦ꯫ ꯅꯈꯣꯡ ꯅꯈꯣꯡꯒ ꯁꯦꯡ ꯍꯥꯝꯗꯣꯛꯑ ꯆꯠꯂꯗꯧꯅꯤ꯫ ꯂꯣꯏꯁꯜꯂꯦ ꯁꯤꯗ ꯅꯥꯎꯆꯥꯕ꯫ ꯑꯩꯁꯦ ꯚꯤꯗꯤꯑꯣꯁꯦ꯫ ꯂꯩꯒꯦ ꯃꯌꯥꯝ, ꯆꯥꯛ ꯆꯥꯕ ꯂꯣꯏꯔꯦ꯫ ꯑꯗꯣ ꯍꯧꯖꯤꯛ ꯊꯣꯛꯑꯗꯣꯏꯅꯦ, ꯌꯨꯝꯗ ꯆꯠꯂꯗꯣꯏꯅꯦ꯫ ꯑꯗꯨꯒ ꯑꯩ ꯃꯨꯛꯕꯥꯡ ꯇꯧꯔꯁꯨ ꯌꯨꯝꯗꯒꯤ ꯑꯣꯏꯅ ꯐꯖꯅ ꯇꯧꯔꯛꯑꯒꯦ꯫